Ngasisu mayamgidamak anauba wari ama puduna lakjari. Wari asigi mamingna aigi thamoigi mapu. Leina famungna ningaidana tumli. Mana tumlingai magi phone na call ai. Phone du paikhatli aduga uirumna. Hello, Nancy na. Nang horen kamai tawuno? Leina na. Horen haidi Nancy na. Koi becha se hainabado. Leina na. Nancy, noi saurano. Ai ngasidi yaroi. Ngarang fauba ikoi chena chaibada ai leifum jakunga khangde. Nancy na. Hoi saudida. Leina na. Thamage ko tude. Phone du thamkraga amuk tumsili nipi macha adu. Thadoi tuk thana bu tholoktuna tuk thali. Adu loibaga change hek tawbaga manaw nupi du thorai. Leina na. Che, chak loirabo thadoi na. Nami to udra. Hausitane tuk thali se. Aduga chak loirabo kaina. Yahu khuting siga. Dao gaya dau mandi jo. Amta chango. Leina na. Khoi che si diba. Machin se yam kalle. Ming khaktane mana lemisi. Machin di loire. Lalita power ole heavenida. Thadoi na. Yare nga nang mako. Chapaga goibaga langbaga hek taw leredana. Chay yam lerebanina. Amta chalo. Brasta to hocho. Chalo. Yam ingdana sakto. Leina na. Pele he oiba. Isau di loire. Asi harega Leina chatki. Hadoisu Leina chakibadu haifet pai nieng lamlaga masu imungda changlakle. Leikai gi dukan amada poire pot leiduna leirami. Langamasu poire bu dukan dura thibla I. Langamana itaw. Poire shu antoktuna yengi. Langamba lakpadu ui. Langamba poire gi manakta changsila I. Poire na kai lerage ro. Langambana noida changure. Imana sida chakhina la ini. Poire na adubu kai ginova. Ayuk shida nang na kuidaga la ishina. Ha, kai lerageva. Langambana. Horendo ma unadu lei. Aduda chabina no sayagi tawuni. Porina. Karambana ngashigis mo. Langambana. Kakwagi linado. Porina. Ivo, nang tawrise hendi hamaleko. Nupi bo humori koi haibanida. Langambana. Ba, sidu punsini. Nupi haisidi pakungori kanu ko hugudabana tro. Porina. Yare, nangka ngangna bagam jabanate. Chalo silao. Langambana. Adubudi ai haidana. Ani de omong afamadudagi halak minare. Somda thadoisu fishuri. Leina machigi manakta jangsilaktuna. Che, lupa cham khada piyo. Thadoina. Kaidongna ba chamano. Leina na. Pida piro oba. Ai thabak leibei ba. Thadoina. Ai mon makhada lehobane. Leina na. Thank you che. Asi haraga machebu konsili. Thadoina. As, kolakanu he. Pasabu piradi ai sekta nushibra. Leina na. Nyonga badagi numitaw fawba isaw dum taw lei nang sije. Asi haraga Leina chakre. Tanja duna monasu lai. Monana. Midi thabag yam pheko. Thadoina. Kai dinoda. Si fawba tan ne surise. Monana. Ado nangi pawani lei. Nungaiba amaga nungaitaba amaga. Karamba hana taninge. Hayu. Thadoina. Nungai taba hana hairo. Ko na harau thoke. Monana. Thawbu nupi chengkre. Thadoina. Ha, aseng bairo. Thadoi mukhong sangal ting thoga. Figa tu loina chai thoklaga kappa horakle. Monana. Nupi da samu loibine. Masak matoga da yam phasakraba. Nang dona di noidre hariba. Thadoi mana kitang tang silaklaga. Nungai ba pauna ne. Thadoi monada yenglai. Monana. Leina na goiriba nupada. Paisa kupai mani minangbo. Yumgada mathol. Thadoina. Yare hinangsu yumbo ai fil tawar dang na wangbro. Monana. Hoi ibema. Nanaw nupi fawbane nupa afaba phangre. Nangi khanbiraga pau pubira amani. Saubra kaino. Chachare ai. Asi haraga ilang na laklambi adusu chakre. Thadoina. Asibu ay ginungay ba pauni na pura ini ne. Thadoy, makata na mong fi adusu hori. Nancy, misel mamangda kiyaduna makisem nagalairi. Tanja adu da Leina changlai. Leina na. Asay dagi luishin mado hauju pawa loy dribuna. Nancy na. As, loy reba. Leina na. Asay na mafam da ngayraga layri na phone tawrama bane. Sat luishilo. Ay ginupa unaraga nang namachuntaga kiris na kay gino. Nancy na. Mata ni nesidia. Ay bukai kire ba. Leina na. Ke.
Makeup tangne nangna tawdrido. Dress di lore. Pura soma. Nancy na. Nang nupa unare na aibu dress kase labu kumbai dress to selaga lakadra. Kai haino khangde mi. Laina na. Nang suba chin faudi aikhoi chega chap mane. Noi ani na chilna oibe ani. Nancy na. Wathi warem ngang ler no. Nang lehuragira ai chatlamage. Laina na. Asaidagi ma ngai lerega haujina chatlamage kaina. Thasen be he. Ngai khone asumna ani du yumandu dagi thorak minare. Somdana nupa ani du poirina. Sakhoza behero. Lakhiru dru noi saido. Langambana. Laena hairabani lambi dila amani. Nga ngarse. Poirina. Mamana bigu puroidro. Langambana. Nang hauna bido horage haira. Poirina. Hodro dia. Aidi nupi haira amata su fangdre. Nangi unawa chapasidi mamana bi ama khalawbadi aidana. Langambana. Nasaktuna thiradi kaidi nupi fangduno bai. Poirina. Hera. Nangsu saktagadi hairakanuda. Ibani thibadu mane. Aidabu thoibigi paptagi nupi fangdabe wane. Tanjadura nupi ani dusu lakle. Langambana. Lai he. Bai. Lai tu. Poirina. Bai. Laina haisa garamano. Langambana. Matai tangbishi. Poirina. Bai. Amasi aigi shemuko. Langambana. Bai. Amta langano. Nupi ki mamangda khara lemba sau. Nupi ani dusu nupa ani dugi manakta changsilai. Laina na hana kauraklami. Da. Kyam kuiragi ngai ba. Ai khara thengkhre. Sawade ko. Langambana. Kuidriye. Kaitawbe sauduino. Ai na ngai dina kathana ngai duino. Laina na. Ai di kaubu kaure. Mani yi manabi Nancy. Khangna wada langamba. Langambana. Ichal. Ai ne langamba haido. Aduga mana poire. Ai gi manavane. Nancy na. Ai na Nancy. Laina ga luna dinabane. Laina na su dalangamagi maramda wari dumli. Aduna sak udrasu khangi. Langamba haifit noklaga. Ai gi maramda fataba mayam hai leramdanaba. Leiriba ahumduno I. Laina sarop tawna. Haide ko I. Nangtana fatana sandopagi wane ise khangaba. Langambana. Ho fagi tawbane kedarake. Saukibasna mutoiba. Ado ichal Nancy ga sakhangnabasu yam nungaire. Tanjadura langambagi nakaldagi Poirina nang horroi haibagi matagum hairaklami. Poirina. Aigina poire. Langambaga yam luntinabane. Nupi ani dusu ikhang khang nenglei poirida. Aduga makok nomduna o haidana khumlai. Langamba poirida tawrishi yengu haibagi maungde yenglei. Poirina. Ichalani di minga sakayam chanai. Lainana. Da Poirina pangthai thagat pire tawrise. Poirina. Thagat panateko. Aseng bhai bane di. Langambana. Yare poire. Nangi wathido lepo yare. Laina hoida mo anchilalaga hairi. Langambana. Thengchu thengjilai. Kona munarase. Aishu thaba ma chataw laiba. Lainana. Hoi. Poirina. Ichalani. Adudi ekhoi mu chalakhi ko. Nancy na. Hoi. Nupa ani dusu sakre. Nupi ani shishu makhoi gi lerak aduda changminarakle. Nancy na. Laina. Ngasai dalang amagi mamanabada. Kai haibano mamingdo. Laina na. Poire haibani. Kai dawrage mo. Nancy no fe tawraga kashi tawtida. Sum masakta nungshiba ma yawba. Laina na. Mahamira sembiyo hairaba. Nancy na. Adumang haibas no mandra. Laina noklaga. Nangna khalido ai loi uba ngami ko nupi. Oren dalang amala haibige. Nancy na. Laina talli he. Tapna haiseba. Asainu na dangairi ikai haiba. Laina na. Hoise. Ado khara thuna di haina batose. Natradi mina mo hansa kisani. Ani do asumna wari shana sana lakpana mayum changminarakle. Thadoi monagi mayum da lai. Mona su sangoi da fi saduna lairami. Thadoi su monagi manakta changsinduna kona duda masu famdarai. Thadoina. Nupia. Ini sakhi ki pofamda singyu charu selao. Nangi figa do kona saro. Monana. Kaino nangna singyu dam chani khalai duna ngase. Thadoina. Kasi saning manati. Ngarang dagi ni chani khalai se. Ngang dana layer no nupi. Chala selao. Monasu kon dagi kum tharaktuna. Ai bisa luthoge layer mo. Thadoina. Lauthoranu yare. Engonda bisa yaure. Lau chala se. Ani du thongal wari sana thokminarakle. Monana. Thadoi.
ꯅꯪꯁꯦ ꯅꯁꯛꯇꯤ ꯊꯤꯕ ꯅꯠꯇꯦꯅꯦ ꯍꯧꯖꯤꯛ ꯐꯥꯎꯕ ꯅꯨꯄꯥ ꯑꯝꯇ ꯐꯪꯗꯦ ꯀꯃꯥꯏꯅ ꯇꯧꯗꯣꯏꯅꯣ ꯅꯪꯕꯣ ꯅꯠꯇꯦ ꯅꯪꯕꯨ ꯅꯨꯄꯥ ꯐꯪꯈꯤꯗ꯭ꯔꯣ ꯊꯥꯗꯣꯏ ꯁꯨꯛꯂꯞ ꯇꯧꯅ ꯑꯩꯅ ꯍꯦꯟꯅ ꯀꯣꯏꯅꯤꯡꯉꯤꯅꯦ ꯏꯕꯦꯝꯃ ꯅꯨꯄꯥ ꯐꯪꯗꯕꯒꯤ ꯀꯣꯏꯗꯕꯒꯤ ꯋꯥꯅꯤ ꯅꯨꯄꯥ ꯑꯝꯇꯅꯁꯨ ꯍꯥꯏꯔꯛꯇꯦ ꯃꯣꯅꯥꯅ ꯍꯣꯏꯅꯦ ꯅꯣꯏ ꯂꯩꯅꯥ ꯍꯣꯏꯁꯤꯅ ꯑꯃꯨꯛ ꯇꯣꯏꯕ ꯑꯐ ꯑꯐꯕ ꯅꯨꯄꯥ ꯉꯥꯛꯇ ꯍꯥꯏꯔꯛꯑꯦꯕ ꯑꯩꯗꯤ ꯅꯕꯥꯅꯤꯁꯦ ꯅꯆꯤꯟ ꯅꯅꯥꯎꯕꯨ ꯃꯥꯟꯁꯤꯜꯂꯛꯇ꯭ꯔꯦ ꯊꯥꯗꯣꯏꯅ ꯈꯪꯗꯦꯗ ꯍꯣꯁꯄꯤꯇꯥꯜꯗ ꯑꯣꯟꯅꯔꯛꯏꯔ ꯀꯩꯅꯣ ꯑꯅꯤꯗꯨ ꯋꯥꯔꯤ ꯅꯨꯡꯉꯥꯏꯔꯒ ꯆꯠꯂꯤꯉꯩ ꯒꯥꯔꯤ ꯂꯥꯛꯄꯗꯨ ꯑꯅꯤꯗꯨ ꯎꯗꯦ ꯍꯣꯔꯣꯟ ꯑꯃꯨꯛꯇꯪ ꯈꯣꯡꯕꯁꯨ ꯇꯥꯗꯦ ꯑꯅꯤꯗꯨ ꯍꯣꯔꯣꯟ ꯃꯁꯤꯡ ꯈꯪꯗ ꯈꯣꯡꯖꯤꯜꯂꯛꯏ ꯅꯨꯄꯤ ꯑꯅꯤꯗꯨ ꯈꯪꯕꯣꯏ ꯂꯥꯛꯄꯣꯏ ꯇꯨꯁꯤꯜꯂꯤ ꯂꯥꯡꯉꯝꯕꯅ ꯍꯣꯔꯣꯟ ꯈꯣꯡꯂꯤꯁꯦ ꯅꯅꯥꯗꯣ ꯄꯪꯉꯕꯣ ꯁꯤꯔꯒꯦ ꯍꯥꯏꯔꯕ ꯂꯝꯕꯤ ꯃꯌꯥꯏꯁꯤꯗ ꯑꯗꯨꯝ ꯆꯠꯂꯤꯗꯣ ꯄꯣꯏꯔꯤꯅ ꯄꯥꯏ ꯌꯥꯔꯦꯕ ꯅꯪꯁꯤꯗꯤ ꯃꯤ ꯇꯥꯍꯧꯗꯕ ꯑꯣꯏꯔꯝꯅꯤꯌꯦ ꯂꯥꯡꯉꯝꯕ ꯅꯨꯄꯤ ꯑꯅꯤꯗꯨ ꯑꯣꯟꯁꯤꯟꯗꯨꯅ ꯍꯥꯏꯔꯛꯏ ꯍꯌꯦꯡꯈꯣꯏꯗꯤ ꯃꯇꯥꯏ ꯆꯠꯂꯨꯀꯣ ꯅꯠꯇ꯭ꯔꯗꯤ ꯈꯣꯡꯒꯗꯣ ꯇꯦꯛꯇꯅ ꯅꯨꯄꯥ ꯑꯃꯨꯛ ꯐꯪꯉꯣꯏꯕ ꯑꯁꯤ ꯍꯥꯏꯔꯝꯂꯒ ꯑꯅꯤꯗꯨ ꯒꯥꯔꯤ ꯊꯧꯔꯒ ꯆꯠꯈ꯭ꯔꯦ ꯃꯣꯅꯥꯅ ꯈꯣꯟꯗꯥ ꯐꯥꯎꯗꯤ ꯍꯥꯎꯇꯦꯍꯦ ꯊꯥꯗꯣꯏꯅ ꯐꯖꯔꯦ ꯃꯇꯦꯛ ꯌꯥꯝ ꯀꯥꯛꯇ꯭ꯔꯣ ꯃꯣꯅꯥꯅ ꯑꯁꯤꯗꯤ ꯑꯩꯈꯣꯏꯗꯤ ꯍꯦꯟꯅ ꯀꯥꯛꯇ꯭ꯔꯣ ꯊꯥꯗꯣꯏꯅ ꯅꯨꯄꯤ ꯃꯅꯤꯡ ꯊꯪꯕ ꯅꯨꯄꯥꯗꯨꯗꯤ ꯄꯥꯝꯕꯨ ꯄꯥꯝꯃꯤꯍꯦ ꯃꯣꯅꯥꯅ ꯌꯥꯔꯦꯍꯦ ꯅꯪꯁꯤꯅ ꯅꯨꯄꯥ ꯑꯃ ꯐꯥꯎ ꯎꯕ ꯌꯥꯗꯦ ꯀꯔꯝꯕ ꯃꯤꯅꯣ ꯅꯪꯁꯤꯕꯣ ꯊꯥꯗꯣꯏꯅ ꯑꯩꯅꯔꯣ ꯁꯤꯕꯣ ꯅꯪꯉꯣꯟꯗ ꯀꯅꯥꯅ ꯐꯖꯔꯝꯃꯣꯒꯦ ꯃꯣꯅꯥꯅ ꯍꯧꯒꯠꯂꯣ ꯂꯥꯛꯑꯣ ꯆꯠꯂꯁꯤ ꯂꯥꯛꯑꯣ ꯃꯣꯅꯥꯅ ꯊꯥꯗꯣꯏꯗꯨ ꯈꯨꯠ ꯁꯝꯅꯒ ꯍꯧꯒꯠꯄꯤꯔꯒ ꯑꯗꯨꯃꯨꯛ ꯆꯠꯈ꯭ꯔꯦ ꯅꯦꯟꯁꯤ ꯐꯃꯨꯡꯗ ꯐꯝꯗꯨꯅ ꯄꯣꯏꯔꯩꯕꯨ ꯅꯤꯡꯁꯤꯡꯂꯛꯏ ꯅꯦꯟꯁꯤꯅ ꯑꯩꯕꯨ ꯂꯩꯅꯥꯗ ꯍꯥꯏꯍꯜꯂꯁꯤꯔꯅꯦ ꯑꯩꯅ ꯅꯨꯄꯥ ꯀꯣꯏꯅꯤꯡꯗ꯭ꯔꯤꯁꯦ ꯃꯥꯒꯨꯝꯕ ꯑꯃ ꯊꯦꯡꯅꯗꯣꯏ ꯑꯣꯏꯔꯖꯥꯠꯂꯥ ꯂꯥꯏꯁꯤꯁꯨ ꯐꯗꯤ ꯐꯩꯍꯦ ꯑꯩꯒꯤꯗꯃꯛꯇ ꯌꯥꯝ ꯈꯟꯕꯤꯌꯦꯕ ꯂꯩꯅꯥꯗꯒꯤ ꯅꯝꯕꯔ ꯂꯧꯔꯁꯤꯔꯅꯦ ꯑꯩꯕꯣ ꯑꯁꯤ ꯍꯥꯏꯔꯒ ꯉꯥꯏꯍꯥꯛ ꯈꯜꯂꯒ ꯂꯩ ꯃꯥꯒꯤ ꯐꯣꯟꯗꯨꯗꯒꯤ ꯂꯩꯅꯥꯒꯤ ꯅꯝꯕꯔꯗꯨꯗ ꯀꯣꯜ ꯇꯧꯔꯛꯂꯝꯃꯤ ꯂꯩꯅꯥꯒꯤ ꯅꯝꯕꯔꯗꯨꯁꯨ ꯑꯣꯐ ꯂꯩꯔꯝꯃꯤ ꯅꯦꯟꯁꯤꯅ ꯑꯁ ꯄꯦꯜꯂꯕꯅꯤꯍꯦ ꯑꯩꯗꯤ ꯑꯣꯐ ꯑꯃꯨꯛ ꯂꯩꯈ꯭ꯔꯦꯕ ꯃꯁꯤ ꯅꯨꯄꯤꯁꯤ ꯑꯍꯤꯡꯒꯁꯦ ꯅꯨꯡꯉꯥꯏꯅ ꯇꯨꯝꯒꯦ ꯈꯟꯕꯅꯦꯕ ꯇꯨꯝꯕꯒ ꯌꯥꯗꯧ ꯃꯥꯟꯗꯦ ꯑꯣꯏꯕ ꯐꯃꯨꯡ ꯃꯌꯥꯏꯗꯨꯗ ꯋꯥꯈꯜ ꯉꯥꯏꯍꯥꯛ ꯈꯟꯗꯨꯅ ꯂꯩ ꯀꯥꯟꯅꯗꯦ ꯇꯨꯝꯃꯒꯦ ꯍꯌꯦꯡ ꯑꯣꯏꯅ ꯂꯧꯔꯒꯦ ꯅꯝꯕꯔꯒ ꯑꯁꯤ ꯍꯥꯏꯔꯒ ꯐꯃꯨꯡꯗ ꯍꯤꯞꯊꯈ꯭ꯔꯦ ꯃꯊꯪꯒꯤ ꯅꯨꯃꯤꯠꯇꯅꯤ ꯂꯩꯅꯥ ꯅꯦꯟꯁꯤꯗ ꯀꯣꯜ ꯇꯧꯏ ꯅꯦꯟꯁꯤꯁꯨ ꯔꯤꯡ 3-4ꯔꯛ ꯆꯠꯄꯒ ꯐꯣꯟꯗꯨ ꯄꯥꯏꯈꯠꯂꯛꯂꯝꯃꯤ ꯂꯩꯅꯥꯅ ꯀꯩ ꯂꯩꯔꯒꯦ ꯅꯪ ꯐꯣꯟ ꯇꯧꯔꯛꯑꯝꯕ꯭ꯔꯣ ꯅꯦꯟꯁꯤꯅ ꯇꯧꯔꯛꯑꯝꯃꯦ ꯀꯩꯅꯣꯝꯇ ꯍꯥꯏꯒꯦꯅ ꯂꯩꯅꯥꯅ ꯍꯥꯏꯔꯛꯑꯣꯗꯅ ꯅꯦꯟꯁꯤ ꯉꯥꯏꯍꯥꯛꯇꯤ ꯇꯨꯃꯤꯟ ꯂꯩ ꯂꯩꯅꯥ ꯑꯃꯨꯛꯀꯁꯨ ꯍꯥꯏꯔꯛꯂꯝꯃꯤ ꯅꯨꯄꯤ ꯍꯥꯏꯔꯛꯑꯣ ꯍꯥꯏꯕꯅꯦ ꯅꯦꯟꯁꯤ ꯂꯩ ꯇꯠꯂꯤ ꯀꯩꯅꯣꯅꯤꯗ ꯂꯩꯅꯥꯅ ꯀꯩꯅꯣ ꯅꯨꯄꯤ ꯍꯥꯏꯗꯨꯅ ꯁꯠ ꯍꯥꯏꯔꯛꯑꯣ ꯂꯩꯅꯥ ꯑꯔꯤꯕ ꯊꯧꯅꯥ ꯄꯨꯝꯕ ꯄꯨꯊꯣꯔꯛꯂꯒ ꯍꯥꯏꯔꯛꯂꯝꯃꯤ ꯑꯍꯣ ꯗꯥꯄꯣꯏꯔꯤꯗꯣ ꯑꯩ ꯄꯥꯝꯃꯦ ꯅꯨꯡꯁꯤꯌꯦ ꯃꯥꯗꯣ ꯑꯩꯒꯤ ꯁꯦꯝꯕꯤꯔꯣ ꯍꯥꯏꯒꯦ ꯇꯧꯕꯅꯤ ꯂꯩꯅꯥ ꯅꯣꯛꯂꯒ ꯑꯗꯨ ꯑꯣꯏꯔꯦ ꯑꯣꯍꯣ ꯏꯕꯦꯝꯃ ꯑꯩꯅ ꯉꯔꯥꯡꯅ ꯍꯥꯏꯕꯤꯔꯕꯅꯦ ꯗꯥꯄꯣꯏꯔꯤꯒꯤꯁꯨ ꯈꯪꯅꯕ ꯂꯩꯇꯦꯅ ꯍꯥꯏꯔꯛꯄꯅꯦ ꯅꯦꯟꯁꯤꯅ ꯅꯪꯁꯨꯕ ꯁ꯭ꯇꯦꯞ ꯐꯥꯎꯗꯤ ꯊꯣꯛꯏꯍꯦ ꯃꯤꯅ ꯇꯧꯕ ꯌꯥꯝ ꯉꯝꯃꯦ ꯈꯜꯂꯝꯃꯅꯤ ꯂꯩꯅꯥꯅ ꯇꯥꯅꯤꯡꯗꯦꯗ ꯃꯤꯅ ꯍꯥꯟꯈꯤꯅꯕ꯭ꯔꯣ ꯅꯦꯟꯁꯤꯅ ꯅꯪꯒ ꯉꯥꯡꯅ ꯉꯝꯖꯕ ꯅꯠꯇꯦ ꯂꯩꯅꯥꯅ ꯌꯥꯔꯦꯁꯦ ꯑꯗꯨꯗ ꯀꯣꯛ ꯊꯥꯗꯔꯨꯔꯅꯨ ꯑꯩꯈꯣꯏꯗ ꯂꯥꯛꯑꯣ ꯑꯩꯅ ꯅꯪꯕꯨ ꯀ꯭ꯂꯥꯁ ꯇꯧꯕꯤꯒꯦ ꯅꯦꯟꯁꯤꯅ ꯍꯣꯏ ꯂꯥꯛꯀꯦ ꯑꯗꯨꯒ ꯋꯥꯔꯤꯗꯣ ꯐꯖꯅ ꯁꯥꯟꯅꯔꯁꯤ ꯂꯩꯅꯥꯅ ꯍꯣꯏ ꯑꯅꯤꯗꯨꯁꯨ ꯀꯣꯜ ꯊꯝꯅꯈ꯭ꯔꯦ ꯁꯣꯝꯗꯅ ꯊꯥꯗꯣꯏ ꯃꯤꯡꯁꯦꯜ ꯃꯃꯥꯡꯗꯨꯗ ꯐꯝꯂꯒ ꯋꯥꯈꯜ ꯈꯜꯂꯤ ꯑꯩꯁꯤꯕꯨ ꯌꯥꯝ ꯊꯤꯔꯕ꯭ꯔꯅꯦ ꯀꯩꯁꯨ ꯊꯤꯕꯗꯤ ꯅꯠꯇꯦꯕ ꯈꯔ ꯅꯣꯏꯖꯕꯒꯤ ꯋꯥꯅꯤ ꯑꯁ ꯑꯗꯣ ꯑꯩꯕꯨ ꯅꯨꯄꯥ ꯐꯪꯉꯔꯣꯏꯗ꯭ꯔꯣ ꯑꯗꯨꯁꯨ ꯃꯆꯤꯟꯗ ꯁꯣꯜꯂꯤꯉꯩ ꯃꯅꯥꯎꯅꯨꯄꯤ ꯂꯩꯅꯥ ꯆꯪꯁꯤꯜꯂꯛꯇꯨꯅ ꯉꯥꯎꯔꯨꯕ ꯆꯦ ꯅꯪꯕꯣ ꯀꯩꯅꯣ ꯃꯤꯡꯁꯦꯜꯗꯨꯗ ꯃꯨꯔꯨꯝ ꯃꯨꯔꯨꯝ ꯁꯣꯜꯂꯤꯗꯨꯕꯣ ꯊꯥꯗꯣꯏ ꯈꯪꯕ꯭ꯔꯦ ꯈꯪꯉꯤ ꯀꯩꯅꯣ ꯅꯪꯅ ꯑꯃꯨꯛ ꯀꯔꯝꯗꯩꯅꯣ ꯈꯪꯕ꯭ꯔꯦ ꯈꯪꯉꯤꯅꯦ ꯂꯩꯅꯥꯅ ꯑꯩꯈꯣꯏ ꯆꯦꯁꯦ ꯉꯁꯤꯒꯤ ꯎꯗ꯭ꯔꯤꯅ ꯌꯦꯡꯕ ꯂꯥꯛꯏꯕ ꯊꯥꯗꯣꯏꯅ ꯑꯦꯍꯦ ꯉꯥ ꯀꯔꯦꯝꯅꯔꯛꯀꯅꯣ ꯑꯩꯁꯦ ꯃꯈꯥ ꯊꯥꯕ ꯑꯉꯥꯡꯒꯤ ꯇꯥꯏꯞꯇ ꯂꯩꯅꯥꯅ ꯆꯦ ꯀꯩꯅꯣꯝ ꯍꯥꯏꯕꯤꯌꯨꯔꯥ ꯊꯥꯗꯣꯏꯅ ꯀꯩꯅꯣ ꯍꯥꯏꯔꯛꯑꯣ ꯂꯩꯅꯥꯅ ꯅꯦ ꯑꯩꯒ ꯈꯪꯅꯕ ꯅꯨꯄꯥ ꯑꯃ ꯂꯩꯌꯦꯕ ꯔꯣꯍꯤꯠ ꯀꯧꯋꯦꯕ ꯑꯗꯨꯅꯅꯦ ꯆꯦꯁꯦ ꯈꯪꯅꯕ ꯂꯩꯕ꯭ꯔꯥꯌꯦ ꯑꯩ ꯀꯩ ꯍꯥꯏꯌꯣ ꯍꯥꯏꯅꯣ ꯊꯥꯗꯣꯏ ꯃꯁꯥꯗꯨ ꯏꯀꯥꯏꯕꯣꯏ ꯀꯩꯕꯣꯏ ꯃꯅꯥꯎꯅꯨꯄꯤꯗ ꯆꯩꯊꯠꯂꯛꯏ ꯑꯉꯥꯡꯅ ꯀꯥꯔꯟ ꯇꯨꯔꯟ ꯌꯥꯝ ꯉꯥꯡꯅꯨ ꯌꯦꯡꯅꯤꯡꯗꯦꯀꯣ ꯌꯥꯝ ꯏꯔꯥꯡ ꯄꯥꯝꯕ꯭ꯔꯥ ꯅꯪ ꯄꯥꯝꯕ꯭ꯔꯕ
ꯑꯉꯥꯡꯅꯦꯅ ꯏꯈꯠꯂꯗꯅ ꯀꯔꯤ ꯑꯉꯥꯡꯅꯣꯅꯦ ꯁꯤꯕꯣ? ꯂꯩꯅꯥꯅ ꯃꯤꯅ ꯍꯥꯏꯔꯛꯄꯩ ꯁꯨꯝ ꯍꯥꯏꯕꯤꯕꯩ ꯋꯥꯅꯤ ꯀꯩꯅꯣ, ꯌꯥꯗ꯭ꯔꯒ ꯇꯣꯛꯆꯧꯅ. ꯑꯁꯤ ꯍꯥꯏꯔꯝꯂꯒ ꯂꯩꯅꯥꯁꯨ ꯀꯥꯗꯨꯗꯒꯤ ꯊꯣꯛꯈꯤ. ꯊꯥꯗꯣꯏ ꯃꯃꯣꯟ ꯅꯣꯠꯂꯒ ꯃꯆꯤꯜ ꯁꯣꯟꯖꯩ. ꯃꯤꯅ ꯑꯩꯁꯦ ꯄꯥꯝꯗꯤ ꯄꯥꯝꯃꯤꯅꯦꯕ. ꯑꯁ ꯀꯩꯅꯣ ꯋꯥꯈꯜꯁꯤꯕꯣ? ꯑꯩꯅ ꯏꯀꯥꯏꯔꯤ ꯀꯥꯟꯗ ꯌꯥꯏꯌꯦꯁꯨ ꯍꯥꯏꯔꯝꯗ꯭ꯔꯦ. ꯑꯩꯗꯤꯕꯀꯣ ꯍꯥꯏꯖꯔꯝꯕꯁꯨ ꯐꯗꯧꯕ. ꯈꯟꯗꯦ, ꯆꯥꯛꯈꯨꯝꯗ ꯊꯣꯡꯈꯤꯒꯦ, ꯑꯗꯨꯒ ꯍꯣꯔꯦꯟ ꯑꯃꯨꯛ ꯈꯜꯂꯒꯦ ꯋꯥꯈꯜꯁꯤꯁꯨ. ꯑꯁꯤ ꯍꯥꯏꯔꯒ ꯃꯥꯁꯨ ꯆꯥꯛꯈꯨꯝꯗ ꯆꯪꯂꯛꯏ. ꯂꯩꯅꯥ ꯇꯥꯗ꯭ꯔꯣ ꯁꯤ ꯉꯥꯡꯁꯤꯕꯣ? ꯂꯩꯅꯥꯅ ꯑꯧ ꯇꯥꯏ ꯏꯆꯦ. ꯊꯥꯗꯣꯏꯅ ꯀꯩꯗꯧꯔꯤꯒꯦ ꯅꯪ? ꯆꯥꯛꯈꯨꯝꯗ ꯆꯪꯂꯛꯑꯣ, ꯏꯟꯖꯥꯡ ꯁꯦꯝꯃꯨ ꯂꯥꯎ. ꯂꯩꯅꯥꯁꯨ ꯆꯪꯂꯛꯏ. ꯂꯩꯅꯥꯅ ꯀꯩ ꯏꯟꯖꯥꯡ ꯊꯣꯡꯗꯣꯏꯅꯣ ꯆꯦ? ꯊꯥꯗꯣꯏꯅ ꯁꯧꯒ꯭ꯔꯤ ꯊꯣꯡꯉꯒ ꯀꯥꯡꯍꯧ ꯉꯧꯁꯤꯗꯅ. ꯂꯩꯅꯥꯅ ꯍꯣꯏ ꯄꯤꯔꯛꯑꯣ ꯁꯦꯝꯃꯛꯑꯒꯦ. ꯊꯥꯗꯣꯏ ꯁꯦꯝꯕ ꯌꯥꯕ ꯏꯟꯖꯥꯡ ꯅꯥꯄꯤ ꯈꯔ ꯄꯨꯊꯣꯔꯛꯇꯨꯅ ꯄꯤꯔꯝꯃꯤ. ꯁꯤ ꯁꯦꯝꯃꯛꯑꯣ. ꯇꯟꯖꯥꯗꯨꯗ ꯃꯣꯅꯥ ꯂꯥꯛꯏ. ꯃꯣꯅꯥꯅ ꯅꯆꯤꯟ ꯅꯅꯥꯎꯗꯤ ꯌꯥꯝ ꯅꯨꯡꯉꯥꯏ ꯂꯩꯔꯤꯖꯥꯠ ꯑꯣꯏꯔꯦ. ꯊꯥꯗꯣꯏꯅ ꯅꯨꯡꯉꯥꯏꯅꯤ. ꯃꯣꯅꯥꯅ ꯕꯤꯠꯀ ꯂꯩꯇꯦꯗ. ꯂꯩꯅꯥꯅ ꯀꯩꯅꯣ ꯆꯦ ꯃꯣꯅꯥ, ꯂꯥꯛꯄꯒ ꯕꯤꯠ ꯂꯩꯇ꯭ꯔꯤꯁꯤꯅ? ꯊꯥꯗꯣꯏꯅ ꯀꯩꯗꯧꯔꯒꯦ ꯅꯨꯄꯤ? ꯃꯣꯅꯥꯅ ꯀꯩꯝ ꯇꯧꯗꯦꯗ, ꯌꯨꯝꯗ ꯏꯇꯣꯝꯗ ꯂꯩꯕꯒꯤ ꯕꯤꯠ ꯂꯩꯇꯦꯗ ꯁꯨꯝ ꯍꯥꯏꯕꯅꯦ. ꯊꯥꯗꯣꯏꯅ ꯂꯩꯃꯤꯟꯅꯔꯁꯦ ꯑꯩꯈꯣꯏꯒ. ꯃꯣꯅꯥꯅ ꯑꯗꯨ ꯅꯪꯕꯨ ꯂꯥꯛꯏꯁꯤꯅꯤ. ꯁꯣꯝꯗꯅ ꯅꯨꯄꯥ ꯑꯅꯤꯗꯨ ꯐꯣꯟꯗ ꯋꯥꯔꯤ ꯁꯥꯟꯅꯔꯤ. ꯂꯥꯡꯉꯝꯕꯅ ꯏꯕꯣ ꯅꯪ ꯂꯣꯇ꯭ꯔꯤ ꯐꯥꯎꯔꯦꯍꯦ. ꯄꯣꯏꯔꯩꯅ ꯀꯩꯅꯣ ꯏꯇꯥꯎ, ꯂꯣꯇ꯭ꯔꯤ ꯐꯥꯎꯔꯤꯕꯣ? ꯂꯥꯡꯉꯝꯕꯅ ꯑꯣ ꯅꯪꯁꯦ ꯅꯣꯏ ꯅꯦꯟꯁꯤꯅꯅꯦ ꯈꯪꯅꯕ ꯂꯩꯕ꯭ꯔꯥꯌꯦ. ꯄꯣꯏꯔꯩꯅ ꯀꯩꯅꯣ ꯏꯇꯥꯎ, ꯑꯁꯦꯡꯕꯩꯔꯣ? ꯑꯁꯦꯡꯕꯩ ꯅꯦꯟꯁꯤꯅ ꯍꯪꯕ꯭ꯔꯕ? ꯂꯥꯡꯉꯝꯕꯅ ꯍꯣꯏ ꯚꯥꯏ, ꯉꯔꯥꯡ ꯂꯩꯅꯥꯅ ꯍꯪꯂꯛꯑꯝꯕꯅꯦ. ꯄꯣꯏꯔꯩꯅ ꯑꯗꯣ ꯅꯪꯗꯤ ꯀꯩ ꯍꯥꯏꯈ꯭ꯔꯒꯦ? ꯂꯥꯡꯉꯝꯕꯅ ꯅꯪꯒꯤ ꯈꯪꯅꯕ ꯑꯃꯗꯤ ꯂꯩꯕꯅꯦ, ꯑꯗꯣ ꯇꯣꯛꯅꯔꯕ꯭ꯔꯥ ꯈꯪꯗꯦ ꯍꯥꯏꯈꯤꯕꯅꯦ. ꯄꯣꯏꯔꯩꯅ ꯁꯛꯇꯥꯊꯤ, ꯀꯥꯏꯗꯩ ꯅꯨꯄꯤ ꯀꯣꯏꯅꯕ ꯂꯩ? ꯂꯥꯡꯉꯝꯕ ꯃꯈꯣꯜ ꯊꯣꯛꯅ ꯅꯣꯛꯂꯒ ꯐꯥꯒꯤ ꯇꯧꯕꯅꯦ ꯏꯕꯣ, ꯑꯩꯅ ꯑꯗꯨꯃꯥꯏ ꯍꯥꯏꯒꯗ꯭ꯔꯥ ꯍꯥ? ꯄꯣꯏꯔꯩꯅ ꯑꯗꯨꯅꯦꯕ, ꯅꯪꯅꯒ ꯑꯗꯨꯃꯥꯏ ꯍꯥꯏꯔꯝꯃꯗꯤ ꯁꯤꯔꯦ ꯈꯪꯉꯨꯅ. ꯂꯥꯡꯉꯝꯕꯅ ꯌꯥꯔꯦ ꯏꯕꯣ, ꯅꯪꯒ ꯉꯥꯡꯅꯗꯣꯏ ꯁꯔꯨꯛꯄꯨꯗꯤꯅꯦ ꯏꯇꯨꯒ ꯑꯣꯏꯅ ꯋꯥꯔꯤ ꯁꯥꯟꯅꯖꯔꯨꯒꯦ, ꯉꯁꯤꯒꯤ ꯁꯥꯟꯅꯗ꯭ꯔꯤ. ꯄꯣꯏꯔꯩꯅ ꯑꯗꯣ ꯏꯇꯥꯎ, ꯅꯦꯟꯁꯤꯒꯤ ꯅꯝꯕꯔ ꯄꯤꯔꯛꯑꯣ. ꯂꯥꯡꯉꯝꯕꯅ ꯌꯥꯎꯗꯦꯍꯦ ꯑꯩꯉꯣꯟꯗ. ꯄꯣꯏꯔꯩꯅ ꯂꯩꯅꯥꯗꯒꯤ ꯂꯧꯔꯛꯑꯣ, ꯑꯗꯨꯒ ꯊꯥꯔꯛꯑꯣ, ꯉꯥꯏꯔꯕꯅꯤꯀோ. ꯂꯥꯡꯉꯝꯕꯅ ꯆꯣꯞꯄꯤꯍꯦ ꯑꯣꯏꯕ. ꯄꯣꯏꯔꯩꯅ ꯂꯥꯡꯉꯝꯕ ꯍꯥꯏꯕ ꯂꯥꯡ ꯃꯥꯟꯕ, ꯅꯨꯄꯤ ꯀꯣꯏꯔꯒ ꯑꯗꯨ ꯑꯩꯉꯣꯟꯗ ꯆꯣꯞꯄꯦ ꯀꯥꯏꯅ. ꯂꯥꯡꯉꯝꯕ ꯅꯣꯛꯂꯒ ꯌꯥꯔꯦ ꯅꯤꯄꯥ, ꯑꯩ ꯂꯧꯕꯤꯔꯛꯑꯒꯦ, ꯑꯗꯨꯒ ꯅꯪꯉꯣꯟꯗ ꯃꯔꯣꯜꯗꯣ ꯍꯥꯏꯔꯛꯑꯒꯦ. ꯄꯣꯏꯔꯩꯅ ꯍꯣꯏ ꯑꯁꯨꯝꯅ ꯊꯝꯅꯈ꯭ꯔꯦ ꯑꯅꯤꯗꯨ. ꯂꯥꯡꯉꯝꯕ ꯂꯩꯅꯥꯗ ꯀꯣꯜ ꯇꯧꯁꯤꯜꯂꯛꯏ. ꯂꯩꯅꯥ ꯃꯆꯦ ꯑꯅꯤ ꯂꯩꯕꯗꯨꯗ ꯀꯣꯜꯗꯨ ꯄꯥꯏꯕ ꯌꯥꯗꯕꯒꯤ ꯀꯛꯊꯠꯂꯤ. ꯑꯃꯨꯛꯁꯨ ꯇꯧꯁꯤꯜꯂꯛꯏ ꯀꯣꯜꯗꯨ. ꯂꯩꯅꯥ ꯍꯧꯒꯠꯇꯨꯅ ꯑꯩ ꯏꯃꯥꯟꯅꯕꯤ ꯑꯃ ꯐꯣꯟ ꯂꯥꯛꯏ, ꯑꯩ ꯑꯝꯇ ꯄꯥꯏꯔꯨꯒꯦꯀꯣ ꯆꯦ ꯃꯣꯅꯥ. ꯃꯣꯅꯥ ꯈꯪꯂꯗꯨꯅ ꯅꯣꯡꯃꯤꯅ ꯈꯪꯉꯤꯗ ꯑꯩꯈꯣꯏꯁꯨ, ꯆꯣ ꯄꯥꯏꯖꯔꯨꯔꯣ. ꯂꯩꯅꯥꯁꯨ ꯃꯄꯥꯟꯗ ꯊꯣꯔꯛꯇꯨꯅ ꯐꯣꯟꯗꯨ ꯐꯠ ꯄꯥꯏꯈꯠꯂꯤ. ꯂꯩꯅꯥꯅ ꯗꯥ ꯅꯪꯁꯨ ꯃꯇꯥꯡꯗꯤ ꯆꯥꯗꯦꯍꯦ. ꯂꯥꯡꯉꯝꯕꯅ ꯀꯩ ꯃꯇꯥꯡꯅꯣ ꯍꯥ? ꯏꯇꯨꯗ ꯐꯣꯟ ꯇꯧꯕꯕꯨ ꯃꯇꯥꯡ ꯍꯥꯏꯕ ꯑꯃ ꯂꯩꯕ꯭ꯔꯣ? ꯇꯧꯅꯤꯡꯉ ꯇꯧꯅꯤ, ꯇꯧꯅꯤꯡꯗ꯭ꯔ ꯇꯣꯛꯅꯤ. ꯂꯩꯅꯥꯅ ꯑꯗꯨꯕꯣꯕ ꯑꯩꯈꯣꯏ ꯆꯦꯍꯣꯏꯒ ꯂꯩꯕꯅꯤꯅ ꯁꯨꯝ ꯅꯨꯡꯉꯥꯏꯇꯕ, ꯑꯗꯨꯏꯅꯦ ꯀꯩꯅꯣ. ꯂꯥꯡꯉꯝꯕꯅ ꯑꯗꯣ ꯌꯥꯔꯦꯁꯦ, ꯅꯦꯟꯁꯤꯒꯤ ꯅꯝꯕꯔ ꯊꯥꯔꯛꯑꯣ ꯍꯥꯏꯕꯅꯦ ꯄꯣꯏꯔꯩꯅ. ꯂꯩꯅꯥꯅ ꯍꯣꯏ, ꯑꯩ ꯗꯥꯗ ꯊꯥꯔꯛꯑꯒꯦ, ꯑꯗꯨꯒ ꯗꯥꯅ ꯑꯃꯨꯛ ꯗꯥ ꯄꯣꯏꯔꯩꯗ ꯊꯥꯕꯤꯔꯣ. ꯂꯥꯡꯉꯝꯕꯅ ꯍꯣꯏ ꯊꯥꯔꯛꯑꯣ, ꯊꯝꯃꯒꯦꯀꯣ. ꯂꯩꯅꯥꯅ ꯑꯧ. ꯂꯩꯅꯥꯁꯨ ꯐꯣꯟꯗꯨ ꯊꯝꯈ꯭ꯔꯒ ꯂꯥꯡꯉꯝꯕꯗ ꯅꯦꯟꯁꯤꯒꯤ ꯅꯝꯕꯔꯗꯨ ꯊꯥꯈ꯭ꯔꯦ. ꯂꯥꯡꯉꯝꯕꯁꯨ ꯂꯩꯅꯥꯅ ꯊꯥꯔꯛꯂꯤꯕ ꯅꯝꯕꯔꯗꯨ ꯄꯣꯏꯔꯩꯗ ꯑꯃꯨꯛ ꯊꯥꯈ꯭ꯔꯦ. ꯂꯥꯡꯉꯝꯕꯁꯨ ꯂꯩꯅꯥꯅ ꯊꯥꯔꯛꯂꯤꯕ ꯅꯝꯕꯔꯗꯨ ꯄꯣꯏꯔꯩꯗ ꯑꯃꯨꯛ ꯊꯥꯔꯛꯏ. ꯄꯣꯏꯔꯩꯁꯨ ꯅꯝꯕꯔꯗꯨꯗ ꯃꯦꯁꯦꯖ ꯊꯥꯁꯤꯔ ꯊꯥꯔꯣꯏꯁꯤꯔ ꯈꯟꯖꯥꯟꯅꯗꯨꯅ ꯂꯩ. ꯄꯣꯏꯔꯩꯁꯨ ꯊꯥꯖꯤꯟꯒꯦ ꯈꯟꯅ ꯊꯥꯖꯤꯜꯂꯤ. ꯐꯣꯟ ꯁꯦꯟꯅꯗꯨꯅ ꯂꯩꯔꯝꯕ ꯅꯨꯄꯤ ꯑꯗꯨꯁꯨ ꯑꯟꯅꯣꯟ ꯅꯝꯕꯔ ꯑꯃꯅ ꯃꯦꯁꯦꯖ ꯊꯥꯔꯛꯄꯗꯨꯗ ꯆꯪꯉꯒ ꯌꯦꯡꯉꯤ. DP ꯑꯗꯨ ꯎꯕꯗ ꯅꯨꯄꯤ ꯑꯗꯨꯒꯤ ꯊꯃꯣꯏꯗ ꯍꯔꯥꯎꯕ ꯑꯃꯗꯤ ꯐꯥꯎꯈ꯭ꯔꯕꯅꯤ. ꯈꯪꯗꯕ ꯁꯥꯗꯨꯅ ꯑꯗꯨꯝ ꯍꯪꯂꯛꯂꯝꯃꯤ ꯅꯦꯟꯁꯤꯅ. ꯀꯅꯥ? ꯄꯣꯏꯔꯩꯅ ꯑꯩ
ꯑꯗꯣ ꯅꯪꯕꯨ ꯆꯥꯛ ꯆꯥꯔꯕꯣ? ꯆꯥꯗ꯭ꯔꯤꯌꯦ ꯄꯣꯏꯔꯤ. ꯑꯗꯣ ꯑꯩꯁꯦ ꯅꯪꯉꯣꯟꯗ ꯋꯥ ꯑꯃꯗꯤ ꯍꯥꯏꯅꯤꯡꯕꯅꯤ. ꯑꯗꯣ ꯅꯪ ꯁꯥꯎꯒꯗ꯭ꯔꯗꯤ ꯈꯪꯗꯦ. ꯍꯣꯏ, ꯁꯥꯎꯔꯣꯏ ꯍꯥꯏꯌꯣ. ꯅꯪꯒꯤ ꯈꯪꯅꯕ ꯂꯩꯕ꯭ꯔꯣ? ꯅꯦꯟꯁꯤ ꯏꯀꯥꯏꯔꯞ ꯇꯧꯏ. ꯂꯩꯇꯤꯌꯦ. ꯑꯣ, ꯄꯣꯏꯔꯤꯗꯤ ꯆꯥꯛ ꯆꯥꯔꯕꯣ? ꯆꯥꯗ꯭ꯔꯤꯌꯦ. ꯑꯣ, ꯑꯗꯣ ꯅꯦꯟꯁꯤ, ꯑꯩ ꯀꯩꯅꯣꯝꯇ ꯍꯥꯏꯒꯦ. ꯍꯥꯏꯌꯣ. ꯀꯣꯟꯅ ꯍꯥꯏꯔꯒꯦꯗ. ꯑꯗꯣ ꯑꯩ ꯊꯝꯃꯒꯦ. ꯍꯣꯔꯦꯟ ꯑꯃꯨꯛ ꯊꯥꯔꯛꯀꯦꯀꯣ. ꯍꯣꯏ. ꯃꯣꯅꯥꯀ ꯊꯥꯗꯣꯏꯒꯁꯨ ꯋꯥꯔꯤ ꯁꯥꯟꯅꯔꯤ. ꯅꯨꯄꯤ, ꯀꯩꯅꯣꯝ ꯍꯥꯏꯕꯤꯌꯨꯔꯥ? ꯊꯥꯗꯣꯏꯅ, ꯍꯥꯏꯔꯛꯑꯣ ꯃꯤ ꯅꯪꯕꯣ. ꯃꯣꯅꯥꯅ, ꯉꯁꯤ ꯂꯥꯛꯏꯁꯦ ꯀꯩꯒꯤ ꯃꯥꯟꯒꯦ? ꯊꯥꯗꯣꯏꯅ, ꯈꯪꯗꯦꯕꯨ, ꯀꯩꯒꯤꯅꯣ? ꯃꯣꯅꯥꯅ, ꯍꯣ ꯑꯗꯨꯕꯨꯔꯣ, ꯅꯪꯉꯣꯟꯗ ꯌꯥꯝ ꯄꯥꯝꯕ ꯅꯨꯄꯥ ꯑꯃ ꯂꯩꯔꯤ. ꯁꯤ ꯈꯪꯍꯧꯗꯅ. ꯊꯥꯗꯣꯏꯅ, ꯀꯥꯏꯗꯩꯅꯣ? ꯀꯩ ꯃꯤꯡ ꯀꯧꯒꯦ? ꯃꯣꯅꯥꯅ, ꯁꯤꯡꯖꯃꯩꯗꯩꯅꯦ. ꯃꯤꯡꯕꯨꯗꯤ ꯃꯦꯛꯁ ꯀꯧꯏ. ꯊꯥꯗꯣꯏꯅ, ꯃꯣꯅꯥ, ꯈꯪꯗꯦꯗ, ꯑꯩꯁꯦ ꯅꯨꯄꯥ ꯐꯪꯈꯤꯗ꯭ꯔꯥ? ꯃꯣꯅꯥꯅ, ꯅꯨꯄꯤ, ꯀꯩꯒꯤ ꯐꯪꯉꯣꯏꯗꯣꯏꯅꯣ? ꯅꯁꯛ ꯊꯤꯕꯁꯨ ꯅꯠꯇꯦ, ꯁꯦꯜ ꯄꯥꯏꯗꯕꯁꯨ ꯅꯠꯇꯦ. ꯍꯧꯖꯤꯛꯀꯤ ꯃꯦꯛꯁ ꯍꯥꯏꯗꯣ ꯅꯪꯒ ꯈꯪꯅꯧꯋꯣ. ꯌꯥꯝ ꯐꯕꯅꯤ. ꯊꯥꯗꯣꯏꯅ, ꯌꯦꯡꯁꯦ. ꯃꯣꯅꯥꯅ, ꯌꯦꯡꯕ ꯅꯠꯇꯦ, ꯌꯥꯔꯁꯦꯕ. ꯊꯥꯗꯣꯏꯅ, ꯑꯗꯨꯕꯨꯔꯣ, ꯀꯩꯅꯣꯝ ꯍꯥꯏꯕꯤꯌꯨꯔꯥ? ꯃꯣꯅꯥꯅ, ꯀꯩꯅꯣ? ꯍꯥꯏꯔꯛꯑꯣ. ꯊꯥꯗꯣꯏꯅ, ꯉꯁꯤꯗꯣ ꯑꯩꯈꯣই ꯂꯩꯅꯥꯅꯁꯨ ꯅꯨꯄꯥ ꯑꯃꯅ ꯑꯩꯉꯣꯟꯗ ꯄꯥꯝꯖꯩ, ꯅꯨꯡꯁꯤ ꯍꯥꯏꯔꯛꯑꯦꯅ ꯍꯥꯏꯔꯝꯕꯅꯤ ꯉꯁꯥꯏ. ꯃꯣꯅꯥꯅ, ꯅꯪꯗꯤ ꯀꯩ ꯍꯥꯏꯈ꯭ꯔꯒꯦ? ꯊꯥꯗꯣꯏꯅ, ꯀꯩꯝ ꯍꯥꯏꯈꯤꯗ꯭ꯔꯤ. ꯏꯀꯥꯏꯃꯟꯗꯅ ꯂꯩꯅꯥꯗ ꯑꯣꯏꯅ ꯆꯩꯕꯤꯈ꯭ꯔꯦ. ꯃꯣꯅꯥꯅ, ꯌꯥꯔꯦꯁꯦ. ꯍꯧꯖꯤꯛꯀꯤ ꯃꯦꯛꯁꯇꯣ ꯎꯅꯕ ꯆꯠꯊꯣꯛꯎꯔꯁꯦ. ꯑꯩ ꯁꯤꯟꯕꯤꯔꯒꯦ. ꯑꯗꯨꯒ ꯎꯅꯔꯒ ꯋꯥꯔꯤꯗꯣ ꯁꯥꯟꯅꯔꯁꯤ. ꯌꯥꯏꯗꯅ? ꯊꯥꯗꯣꯏꯅ, ꯍꯣꯏ. ꯑꯗꯣ ꯏꯀꯥꯏꯌꯦ. ꯃꯣꯅꯥꯅ, ꯌꯥꯔꯦ, ꯏꯀꯥꯏꯔꯨꯔꯅꯨ. ꯑꯩ ꯃꯉꯣꯟꯗ ꯍꯥꯏꯈ꯭ꯔꯒꯦ. ꯍꯌꯦꯡ ꯊꯦꯡꯅꯔꯁꯤꯅ, ꯀꯣ? ꯊꯥꯗꯣꯏꯅ, ꯃꯣꯅꯥꯅ, ꯑꯗꯨꯗꯤ ꯑꯩ ꯑꯃꯨꯛ ꯆꯠꯂꯒꯦ. ꯍꯌꯦꯡꯗꯣ ꯄꯨꯡ 10 ꯁ꯭ꯋꯥꯏꯗ ꯊꯣꯛꯂꯛꯑꯣ. ꯑꯗꯨꯒ ꯑꯩꯈꯣꯏꯗ ꯆꯠꯃꯤꯟꯅꯔꯁꯦ. ꯊꯥꯗꯣꯏꯅ, ꯑꯁꯨꯝꯅ ꯃꯣꯅꯥꯁꯨ ꯆꯠꯈ꯭ꯔꯦ. ꯊꯥꯗꯣꯏꯁꯨ ꯃꯌꯨꯝꯗ ꯂꯩꯍꯧꯔꯤ. ꯅꯨꯃꯤꯠꯇ ꯍꯧꯈ꯭ꯔꯦ. ꯃꯊꯪꯒꯤ ꯅꯨꯃꯤꯠꯅꯤ. ꯍꯥꯏꯅꯕꯒꯤ ꯃꯇꯨꯡ ꯏꯟꯅ ꯊꯥꯗꯣꯏ ꯂꯣꯏꯁꯤꯜꯂꯤ. ꯉꯧꯔꯣꯛ ꯉꯧꯕꯤ ꯀꯨꯆꯨꯗꯨꯗ ꯑꯃꯨꯕ ꯃꯆꯨꯒꯤ ꯇꯣꯞꯁ ꯑꯃ, ꯐꯅꯦꯛ ꯁ꯭ꯀꯥꯏ ꯕ꯭ꯂꯨꯗ ꯃꯄꯥꯟ ꯑꯃꯨꯕꯅ ꯀꯣꯠꯄ ꯑꯃ, ꯉꯛꯁꯝꯗꯅ ꯕꯇꯔꯐ꯭ꯂꯥꯏ ꯆꯦꯟ ꯑꯃ, ꯈꯨꯗꯥꯡꯗꯅ ꯒꯣꯜ ꯋꯥꯠꯆ ꯑꯃ. ꯐꯖꯩ, ꯅꯤꯡꯊꯤꯖꯩ, ꯑꯋꯥꯠꯄ ꯂꯩꯇꯦ. ꯅꯨꯄꯥ ꯀꯌꯥꯒꯤ ꯃꯤꯠꯌꯦꯡꯅꯐꯝꯗꯤ ꯑꯣꯏꯔꯒꯅꯤ. ꯃꯥꯒꯤ ꯒꯥꯔꯤ ꯃꯆꯥꯗꯨ ꯊꯧꯗꯣꯛꯇꯨꯅ ꯃꯣꯅꯥ ꯍꯣꯏ ꯇꯝꯅ ꯂꯥꯛꯏ. ꯃꯣꯅꯥꯁꯨ ꯂꯣꯏꯔꯗꯨꯅ ꯊꯧꯔꯛꯏ. ꯑꯅꯤꯗꯨ ꯁꯨꯝ ꯂꯥꯛꯄꯅ ꯎꯅꯁꯦ ꯍꯥꯏꯅꯈꯤꯕ ꯃꯐꯝ ꯑꯗꯨ ꯌꯧꯔꯦ. ꯃꯦꯛꯁ ꯍꯥꯟꯅ ꯉꯥꯏꯗꯨꯅ ꯂꯩꯔꯝꯃꯤ. ꯅꯨꯄꯤ ꯑꯅꯤꯗꯨꯁꯨ ꯅꯨꯄꯥ ꯑꯗꯨꯒꯤ ꯃꯅꯥꯛꯇ ꯆꯪꯁꯤꯜꯂꯛꯏ. ꯃꯣꯅꯥꯅ, ꯂꯥꯛꯄ ꯀꯌꯥꯝ ꯀꯨꯏꯔꯒꯦ? ꯈꯔ ꯊꯦꯡꯗꯣꯛꯈ꯭ꯔꯦ. ꯁꯥꯎꯋꯥꯏꯗꯦꯀꯣ? ꯃꯦꯛꯁꯅ, ꯁꯥꯎꯗꯦꯗ. ꯃꯣꯅꯥꯅ, ꯑꯩꯅ ꯍꯥꯏꯕꯗꯨꯅꯤ, ꯋꯥꯔꯤ ꯁꯥꯟꯅꯔꯨ. ꯃꯦꯛꯁꯅ, ꯍꯣꯏ. ꯃꯣꯅꯥꯅ, ꯑꯩ ꯁꯥꯏ ꯂꯩꯒꯦꯀꯣ? ꯑꯁꯤ ꯍꯥꯏꯔꯝꯂꯒ ꯃꯣꯅꯥ ꯈꯔ ꯆꯠꯊꯣꯛꯂꯒ ꯂꯩꯈ꯭ꯔꯦ. ꯀꯩ ꯃꯤꯡ ꯀꯧꯒꯦ? ꯊꯥꯗꯣꯏ ꯀꯧꯏ. ꯃꯣꯅꯥꯅ ꯍꯥꯏꯔꯝꯃꯗꯕ ꯃꯥꯜꯂꯦ. ꯀꯩꯕꯣ? ꯊꯃꯣꯏꯒꯤ ꯑꯣꯏꯕ ꯋꯥꯅꯤ. ꯃꯣꯅꯥꯅ ꯀꯩꯝꯇ ꯍꯥꯏꯔꯛꯇꯕ꯭ꯔꯣ? ꯍꯥꯏꯔꯛꯑꯦ. ꯄꯥꯎꯈꯨꯝ ꯄꯥꯝꯃꯦ ꯑꯗꯨꯒꯤ. ꯑꯩꯗꯤ ꯄꯨꯛꯅꯤꯡꯗ ꯋꯥ ꯂꯣꯠꯄꯁꯦ ꯀꯌꯥ ꯍꯩꯇꯦ. ꯑꯗꯨꯅ ꯗꯣꯡ ꯗꯣꯡꯅꯤ. ꯍꯣꯏ, ꯄꯥꯎꯈꯨꯝꯗꯨꯕꯨꯗꯤ ꯑꯩ ꯄꯤꯒꯦ. ꯑꯗꯣ ꯈꯪꯅꯕ ꯇꯥꯔꯗꯤ ꯐꯖꯅ ꯇꯨꯡ ꯀꯣꯏꯅ ꯈꯪꯅꯕ ꯄꯥꯝꯃꯤ. ꯃꯗꯨꯃꯛꯅꯤ ꯑꯩꯅ ꯄꯥꯝꯕꯁꯨ. ꯅꯨꯡꯁꯤꯕ ꯄꯨꯝꯅꯃꯛ ꯃꯤꯠꯌꯦꯡꯗꯒꯤ ꯍꯧꯕ ꯅꯨꯡꯁꯤ ꯁꯩꯍꯧꯅꯤ ꯍꯥꯏꯅꯩ. ꯃꯁꯤ ꯀꯌꯥꯒꯤ ꯃꯇꯤꯛ ꯆꯨꯝꯕ, ꯆꯨꯝꯗꯕ? ꯅꯨꯡꯊꯤꯜ ꯅꯨꯃꯤꯗꯥꯡ ꯋꯥꯏꯔꯝꯅꯤ. ꯂꯩꯅꯥ ꯊꯣꯡꯒꯥꯜꯗ ꯂꯦꯞꯇꯨꯅ ꯂꯩ. ꯂꯥꯡꯉꯝꯕ ꯍꯣꯏꯁꯨ ꯂꯥꯛꯏ. ꯂꯥꯡꯉꯝꯕꯅ, ꯀꯌꯥꯝ ꯀꯨꯏꯔꯒꯦ ꯉꯥꯏꯕ? ꯀꯨꯏꯗ꯭ꯔꯤꯗ. ꯁꯦ, ꯅꯪꯒꯤ ꯈꯔ ꯄꯨꯕꯤꯔꯛꯄꯅꯤ, ꯁꯨꯝ ꯄꯤꯖꯅꯤꯡꯗꯅ. ꯂꯩꯅꯥꯁꯨ ꯂꯧꯁꯤꯜꯂꯤ. ꯀꯩꯅꯣ ꯁꯤꯕꯣ? ꯌꯥꯝ ꯌꯥꯝꯃꯦ. ꯏꯟꯁꯥꯡꯗꯨꯗ ꯌꯥꯝꯕ ꯅꯠꯇꯤꯌꯦ, ꯈꯖꯤꯛꯈꯛꯅꯤ. ꯄꯣꯏꯔꯩꯅ, ꯏꯆꯜ, ꯅꯪꯒꯤ ꯏꯟꯁꯥꯡ ꯊꯤꯟꯕꯁꯤ ꯐꯥꯎꯕ ꯐꯨꯅꯔꯒꯅꯦ ꯂꯥꯛꯏꯁꯦ. ꯑꯗꯣ ꯑꯩꯈꯣꯏꯗꯨꯒ ꯆꯥꯃꯤꯟꯅꯧꯀꯣ. ꯀꯩꯅꯣꯅꯦ ꯍꯥꯏꯁꯤꯕꯣ? ꯂꯥꯡꯉꯝꯕꯅ, ꯑꯃꯁꯤꯒꯤ ꯋꯥꯊꯤꯗ ꯅꯪꯁꯨ ꯌꯥꯎꯔꯕ꯭ꯔꯥ? ꯐꯔꯦꯁꯦ, ꯑꯩꯈꯣꯏ ꯑꯃꯨꯛ ꯆꯠꯂꯨꯈꯤꯒꯦ. ꯂꯩꯅꯥꯅ, ꯍꯣꯏ. ꯄꯣꯏꯔꯩꯅ,
ꯑꯗꯨꯗꯤ ꯑꯩꯈꯣꯏ ꯑꯃꯨꯛ ꯆꯠꯂꯨꯈꯤꯒꯦ ꯆꯜ ꯂꯩꯅꯥꯅ ꯑꯍꯣꯏꯗ ꯄꯣꯏꯔꯦ ꯅꯨꯄꯥ ꯑꯅꯤꯗꯨꯁꯨ ꯆꯠꯈ꯭ꯔꯦ ꯅꯨꯄꯤꯁꯤꯁꯨ ꯊꯣꯡꯒꯥꯜꯗꯒꯤ ꯆꯪꯂꯛꯏ ꯂꯩꯅꯥꯅ ꯆꯪꯂꯛꯄꯗ ꯊꯥꯗꯣꯏ ꯂꯦꯞꯇꯨꯅ ꯂꯩꯔꯝꯃꯤ ꯊꯥꯗꯣꯏꯅ ꯑꯣ ꯂꯩꯁꯥꯕꯤ ꯐꯥꯔꯕꯅꯤ ꯀꯥꯏꯅ ꯊꯣꯡꯒꯥꯜꯗꯒ ꯅꯨꯄꯥ ꯎꯅ ꯈꯜꯂꯕꯅꯤꯅꯦ ꯍꯥ ꯂꯩꯅꯥꯅ ꯃꯤ ꯏꯟꯁꯥꯡꯁꯦ ꯑꯩꯉꯣꯟꯗ ꯄꯤꯖꯅꯤꯡꯗꯅ ꯊꯤꯟꯕ ꯂꯥꯛꯄꯁꯤꯕꯨ ꯊꯥꯗꯣꯏꯅ ꯅꯪ ꯃꯉꯥꯏꯔꯦꯅ ꯆꯥꯎꯔꯤꯁꯦ ꯑꯉꯥꯡꯅꯦꯅ ꯏꯈꯠ ꯏꯈꯠꯂꯗꯅ ꯇꯟꯖꯥꯗꯨꯅ ꯃꯣꯅꯥꯁꯨ ꯂꯥꯛꯏ ꯃꯣꯅꯥꯅ ꯀꯩ ꯋꯥꯔꯤ ꯁꯥꯟꯅꯩꯅꯣ ꯊꯥꯗꯣꯏꯅ ꯃꯣꯅꯥ ꯍꯧꯖꯤꯛ ꯃꯇꯝꯁꯦ ꯌꯥꯝ ꯉꯝꯅꯔꯦ ꯑꯍꯜ ꯂꯃꯟ ꯂꯩ ꯈꯪꯗꯕꯤꯗ ꯊꯣꯡꯒꯥꯜꯗꯒ ꯅꯨꯄꯥ ꯎꯅ ꯈꯜꯂꯛꯑꯦꯕ ꯂꯩꯅꯥꯅ ꯑꯩꯈꯣꯏ ꯆꯦꯁꯤꯗꯤꯕ ꯃꯤꯅ ꯏꯟꯁꯥꯡ ꯊꯤꯟꯕ ꯂꯥꯛꯄꯅꯦ ꯍꯥꯏꯔꯒ ꯊꯥꯗꯣꯏꯅ ꯌꯥꯔꯦ ꯇꯥꯅꯤꯡꯗꯦ ꯆꯪꯉꯣ ꯌꯥꯔꯦ ꯂꯩꯅꯥꯁꯨ ꯆꯪꯈꯤ ꯏꯃꯨꯡꯗ ꯃꯣꯅꯥꯅ ꯅꯨꯄꯤ ꯄꯥꯎ ꯑꯃ ꯂꯩꯔꯦ ꯊꯥꯗꯣꯏꯅ ꯀꯔꯝꯕ ꯄꯥꯎꯅꯣ ꯁꯤꯅ ꯑꯃꯨꯛ ꯃꯣꯅꯥꯅ ꯅꯍꯥꯟꯃꯨꯛꯀꯤ ꯍꯣꯔꯣꯟ ꯈꯣꯡꯂꯝꯕ ꯅꯨꯄꯥ ꯑꯅꯤꯗꯣ ꯂꯩꯅꯥꯒꯤ ꯀꯣꯏꯅꯕ ꯅꯨꯄꯥꯁꯤꯡꯗꯨ ꯑꯣꯏ ꯂꯩꯔꯝꯃꯤ ꯊꯥꯗꯣꯏꯅ ꯍꯥ ꯑꯁꯦꯡꯕꯩꯔꯣ ꯃꯣꯅꯥꯅ ꯊꯥꯗꯣꯏꯅ ꯐꯖꯩ ꯈꯜꯂꯒ ꯏꯅꯥꯎꯄꯤꯒꯤ ꯑꯣꯏꯔꯦ ꯑꯗꯣ ꯂꯥꯛꯑꯣ ꯏꯃꯨꯡ ꯆꯪꯁꯦ ꯀꯩꯅꯣꯝ ꯆꯥꯔꯨꯁꯦ ꯃꯣꯅꯥꯅ ꯌꯥꯏꯅꯦ ꯑꯩ ꯅꯉꯣꯟꯗ ꯋꯥ ꯑꯃ ꯍꯪꯒꯗꯕ ꯂꯩꯕꯅꯦ ꯊꯥꯗꯣꯏꯅ ꯍꯣꯏ ꯏꯃꯨꯡꯗ ꯍꯪꯉꯣ ꯂꯥꯛꯑꯣ ꯑꯅꯤꯗꯨ ꯏꯃꯨꯡꯗ ꯆꯪꯃꯤꯟꯅꯔꯛꯏ ꯑꯅꯤꯗꯨ ꯐꯃꯨꯡꯗ ꯐꯝꯊꯔꯛꯏ ꯃꯣꯅꯥꯅ ꯅꯨꯄꯤ ꯊꯥꯗꯣꯏꯅ ꯃꯣꯅꯥꯅ ꯃꯦꯛꯁꯇꯣ ꯀꯃꯥꯏꯅ ꯇꯧꯒꯦ ꯊꯥꯗꯣꯏ ꯁꯣꯔ ꯑꯃ ꯁꯥꯡꯅ ꯍꯣꯟꯗꯣꯛꯂꯒ ꯃꯣꯅꯥ ꯑꯩ ꯀꯩ ꯍꯥꯏꯒꯗꯕꯅꯣ ꯈꯪꯗꯦ ꯄꯨꯟꯁꯤꯒꯤ ꯑꯍꯥꯟꯕ ꯑꯣꯏꯕꯤꯔꯦ ꯈꯪꯗꯦ ꯗꯥ ꯃꯦꯛꯁꯇꯣ ꯌꯥꯝ ꯐꯩ ꯑꯩ ꯃꯥꯕꯨ ꯊꯃꯣꯏ ꯁꯦꯡꯅ ꯅꯨꯡꯁꯤꯌꯨꯔꯦ ꯑꯩ ꯃꯥꯕꯨ ꯅꯨꯡꯁꯤꯗꯕ ꯉꯝꯗ꯭ꯔꯦ ꯃꯣꯅꯥ ꯈꯨꯕꯥꯛ ꯈꯨꯔꯒ ꯅꯨꯄꯤ ꯀꯩꯅꯣ ꯅꯪꯕꯨ ꯑꯩꯒꯤ ꯏꯃꯥꯟꯅꯕꯤ ꯊꯥꯗꯣꯏꯗꯨꯔꯣ ꯊꯥꯗꯣꯏꯅ ꯅꯠꯇꯦ ꯑꯩꯗꯤ ꯗꯥ ꯃꯦꯛꯁꯀꯤ ꯊꯃꯣꯏ ꯂꯩꯀꯣꯜꯗ ꯏꯅꯤꯡ ꯇꯝꯅ ꯁꯥꯠꯆꯕꯤ ꯂꯩꯔꯥꯡꯗꯨꯅꯤ ꯑꯅꯤꯗꯨ ꯄꯨꯟꯅ ꯑꯃꯨꯛꯇꯔ ꯅꯣꯛꯃꯤꯟꯅꯩ ꯀꯔꯤꯒꯤ ꯊꯥꯗꯣꯏꯅ ꯅꯍꯥꯟꯗ ꯊꯦꯡꯅꯕ ꯃꯥꯕꯨ ꯑꯁꯨꯛ ꯅꯨꯡꯁꯤꯖꯕ ꯊꯃꯣꯏꯗ ꯑꯍꯥꯟꯕ ꯑꯣꯏꯕꯒꯤꯔ ꯅꯨꯡꯁꯤ ꯇꯁꯦꯡꯅ ꯄꯥꯝꯃꯨꯖꯩ ꯇꯁꯦꯡꯅ ꯑꯣꯏꯅꯤꯡꯂꯨꯏ ꯇꯁꯦꯡꯅ ꯅꯪꯁꯦ ꯑꯩꯒꯤ ꯊꯃꯣꯏꯒꯤ ꯃꯄꯨ